أفلا، ꯍꯪꯉꯤꯕꯅꯤ, فلا يتدبرون، ꯀꯔꯤꯒꯤꯗꯃꯛꯇ ꯒꯧꯔ ꯐꯤꯀꯔ ꯇꯧꯗ꯭ꯔꯤꯕꯅꯣ, ꯈꯟꯊꯗ꯭ꯔꯤꯕꯅꯣ? ꯋꯥꯈꯜ ꯂꯩꯇꯥꯅ ꯈꯟꯊꯗ꯭ꯔꯤꯁꯤ ꯀꯔꯤꯒꯤꯅꯣꯕ? ꯀꯨꯔꯥꯟꯒꯤ ꯃꯔꯝ, ꯀꯨꯔꯥꯟ ꯑꯁꯤꯗ꯫ أفلا يتدبرون القرآن، ꯀꯨꯔꯥꯟꯒꯤꯁꯤꯗ ꯀꯔꯤꯒꯤꯗꯃꯛꯇ ꯃꯈꯣꯏꯅ ꯈꯟꯊꯗ꯭ꯔꯤꯕꯅꯣꯕ? ꯍꯦꯛꯇ ꯄꯥꯔ ꯄꯥꯔ ꯆꯠꯂꯤꯁꯤ ꯀꯔꯤꯒꯤꯅꯣ? ꯈꯟꯊꯗ꯭ꯔꯤꯁꯤ ꯀꯔꯤꯒꯤꯅꯣꯕ? ꯈꯟꯊꯧ, ꯀꯨꯔꯥꯟꯅ ꯀꯔꯤ ꯍꯥꯏꯔꯤ, ꯀꯨꯔꯥꯟꯅ ꯀꯔꯤ ꯇꯥꯛꯏ? ꯑꯩꯈꯣꯏꯒꯤꯗꯃꯛꯇ ꯑꯔꯥꯟꯕ ꯀꯌꯥꯝ ꯌꯥꯎꯔꯤ, ꯀꯨꯔꯥꯟ ꯑꯁꯤꯗ ꯑꯆꯨꯝꯕꯅ ꯀꯌꯥꯝ ꯌꯥꯎꯔꯤ? ꯅꯁꯥꯅꯃꯛꯇꯗꯤ ꯕꯤꯆꯥꯔ ꯇꯧ, ꯈꯟꯊꯧ꯫ ꯅꯈꯣꯏꯒꯤ ꯈꯟꯊꯅꯤꯡꯉꯥꯏꯒꯤꯗꯃꯛꯇ ꯑꯜꯂꯥꯍꯅ ꯕ꯭ꯔꯦꯟ, ꯗꯤꯃꯥꯒ ꯄꯤꯔꯤ, ꯋꯥꯈꯜ ꯈꯟꯅꯤꯡꯉꯥꯏꯒꯤꯗꯃꯛꯇ ꯑꯜꯂꯥꯍꯅ ꯒ꯭ꯌꯥꯟ ꯍꯥꯞꯄꯤꯔꯤ꯫ ꯅꯈꯣꯏꯒꯤ ꯒ꯭ꯌꯥꯟꯁꯦ ꯑꯜꯂꯥꯍꯒꯤ ꯀꯨꯔꯥꯟꯁꯤꯗꯁꯨ ꯈꯔ ꯊꯥꯖꯤꯜꯂꯨ, ꯑꯗꯨꯒ ꯀꯨꯔꯥꯟꯒꯤ ꯄꯥꯎꯇꯥꯛꯁꯤꯡ ꯑꯁꯤꯗ ꯅꯈꯣꯏ ꯂꯧꯕ ꯌꯥꯕꯁꯤꯡꯗꯨ ꯂꯧꯁꯤꯜꯂꯨ꯫ ꯅꯈꯣꯏ ꯀꯨꯔꯥꯟꯗ ꯀꯔꯤꯒꯤꯅꯣ ꯈꯟꯊꯗ꯭ꯔꯤꯁꯤ? ꯀꯨꯔꯥꯟꯅ ꯅꯈꯣꯏꯒꯤꯗꯃꯛꯇ ꯌꯥꯏꯐꯅꯕ, ꯅꯈꯣꯏꯕꯨ ꯑꯆꯨꯝꯕ ꯂꯝꯕꯤꯗ ꯄꯨꯅꯅꯕ, ꯇꯨꯡ ꯀꯣꯏꯅ ꯂꯩꯔꯨꯒꯗꯕ ꯑꯥꯈꯤꯔꯠꯀꯤ ꯄꯨꯟꯁꯤꯗꯨꯗ ꯃꯥꯏ ꯄꯥꯛꯎꯅꯕꯒꯤꯗꯃꯛꯇ ꯀꯨꯔꯥꯟꯅ ꯀꯔꯤ ꯀꯔꯤ ꯂꯝꯖꯤꯡ ꯃꯩꯔꯥ ꯑꯣꯏꯅ ꯇꯥꯛꯄꯤꯔꯤ ꯅꯈꯣꯏꯗ? ꯀꯔꯤ ꯄꯥꯎꯖꯦꯜ ꯄꯤꯔꯤ ꯅꯈꯣꯏꯉꯣꯟꯗ? ꯀꯔꯤꯒꯤ ꯈꯟꯊꯗ꯭ꯔꯤꯕꯅꯣ ꯁꯤꯅꯤ ꯍꯥꯏꯔꯤꯁꯦ꯫ أفلا يتدبرون القرآن꯫ ꯀꯔꯤꯒꯤ ꯅꯈꯣꯏ ꯀꯨꯔꯥꯟꯁꯤꯗ ꯒꯧꯔ ꯐꯤꯀꯔ ꯇꯧꯗ꯭ꯔꯤꯕꯅꯣ? ꯍꯥꯏꯔꯤꯕ ꯑꯥꯌꯥꯠ ꯑꯁꯦ ꯀꯔꯤꯒꯤ ꯀꯨꯔꯥꯟꯕꯨ ꯈꯟꯊꯗ꯭ꯔꯤꯕꯅꯣ ꯍꯥꯏꯁꯤꯗ, ꯀꯨꯔꯥꯟꯕꯨ ꯈꯟꯊꯕꯁꯤꯒꯤ ꯏꯃꯥꯝꯁꯤꯡꯅ, ꯃꯨꯐꯁꯁꯤꯔꯤꯟ ꯀꯤꯔꯥꯝꯁꯤꯡꯅ ꯑꯁꯨꯝꯅ ꯍꯥꯏꯔꯤ꯫ ꯀꯔꯤꯅ ꯍꯥꯏꯔꯤ ꯀꯥꯟꯗ, ꯀꯨꯔꯥꯟ ꯄꯥꯛꯇ ꯈꯟꯊꯕꯒꯤ ꯃꯤꯄꯨꯝ ꯈꯨꯗꯤꯡꯃꯛꯇ ꯍꯛ ꯂꯩ, ꯔꯥꯏꯠ ꯂꯩ, ꯀꯨꯔꯥꯟꯗ ꯈꯟꯊꯕ ꯌꯥꯏ꯫ ꯀꯨꯔꯥꯟꯒꯤ ꯃꯥꯏꯅꯥ ꯑꯥꯔꯊ ꯈꯪꯉꯒ ꯃꯗꯨꯗ ꯍꯥꯏꯔꯤꯕꯁꯤꯡ ꯑꯗꯨꯕꯨ ꯑꯃꯜꯂꯣꯝꯗ ꯑꯣꯟꯊꯣꯛꯅꯅꯕ ꯑꯩꯈꯣꯏ ꯈꯨꯗꯤꯡꯃꯛꯅ ꯀꯨꯔꯥꯟꯒꯤ ꯑꯥꯔꯊ ꯈꯪꯕ ꯌꯥꯏ, ꯃꯥꯏꯅꯥ ꯃꯇꯂꯕ ꯈꯪꯕ ꯌꯥꯏ꯫ ꯇꯧꯕꯇꯕꯨ ꯀꯨꯔꯥꯟꯒꯤ ꯃꯅꯨꯡꯁꯤꯗ ꯍꯦꯛꯇ ꯑꯥꯔꯊ ꯍꯜꯂꯛꯄ ꯀꯥꯟꯗ ꯑꯈꯪꯕ ꯉꯥꯛꯇ ꯑꯣꯏꯔꯛꯑꯣꯏ, ꯈꯪꯗꯕ ꯌꯥꯝ ꯌꯥꯎꯔꯛꯀꯅꯤ꯫ ꯃꯨꯕꯍꯝ ꯑꯣꯏꯕ ꯃꯥꯏꯅꯥ ꯌꯥꯝ ꯌꯥꯎꯔꯤ ꯑꯥꯔꯊ꯫ ꯉꯁꯥꯏ ꯀꯨꯔꯥꯟꯗ ꯃꯃꯥꯡꯊꯛꯇ ꯍꯥꯏꯈ꯭ꯔꯦꯗꯅ, ꯀꯨꯔꯥꯟ ꯑꯁꯤ ꯃꯨꯇꯁꯥꯕꯤꯍꯥꯠ ꯍꯥꯏꯕ ꯑꯃ, ꯃꯨꯍꯛꯀꯃꯥꯠ ꯍꯥꯏꯕ ꯑꯃ꯫ ꯃꯨꯍꯛꯀꯃꯥꯠꯇꯤ ꯈꯪꯈ꯭ꯔꯅꯤ, ꯂꯥꯏꯈ꯭ꯔꯅꯤ, ꯑꯥꯔꯊ ꯗꯛ ꯂꯥꯎꯅ ꯍꯥꯏꯔꯒ ꯍꯦꯛꯇ ꯒ꯭ꯌꯥꯟ ꯇꯥꯅꯤ꯫ ꯃꯨꯇꯁꯥꯕꯤꯍꯥꯠ ꯍꯥꯏꯔꯤꯕ ꯋꯥꯐꯝꯁꯤꯗꯤ ꯌꯥꯝꯅ ꯅꯨꯡꯒꯤ ꯑꯣꯏꯕ ꯋꯥꯐꯝꯅꯤ꯫ ꯃꯁꯤꯗꯤ ꯍꯦꯛꯇ ꯑꯩꯒꯤ ꯋꯥꯈꯜꯅ, ꯑꯩꯒꯤ ꯔꯥꯏꯅ ꯍꯦꯛꯇ ꯁꯥꯔꯒ ꯁꯦꯝꯃꯒ ꯁꯤ ꯑꯣꯏꯕ ꯌꯥꯏ ꯃꯥꯒꯤ ꯑꯥꯔꯊꯁꯤ, ꯁꯤ ꯑꯣꯏꯕ ꯌꯥꯏ ꯃꯥꯒꯤ ꯃꯇꯂꯕꯁꯤꯅ ꯍꯦꯛꯇ ꯑꯩꯈꯣꯏꯅ ꯈꯟꯊꯕꯗ ꯊꯣꯛꯄ ꯉꯝꯃꯣꯏꯗꯕ ꯌꯥꯎꯔꯤꯑꯕ꯫ ꯑꯗꯨꯒꯨꯝꯕ ꯇꯥꯟꯖꯥꯗꯨ ꯂꯥꯛꯄ ꯃꯇꯝꯗ ꯏꯁꯥꯒꯤ ꯔꯥꯏꯅ ꯃꯥꯒꯤ ꯃꯥꯏꯅꯥ ꯃꯇꯂꯕꯇꯨ ꯂꯧꯊꯣꯛꯀꯅꯨ꯫ ꯑꯈꯪꯕ ꯀꯨꯔꯥꯟꯒꯤ ꯖꯤꯝꯃꯥ ꯑꯣꯏꯔꯤꯕ, ꯀꯨꯔꯥꯟꯒꯤ ꯁꯅꯠ ꯄꯥꯏꯔꯕ, ꯑꯗꯨꯒꯨꯝꯕ ꯀꯨꯔꯥꯟꯒꯤ ꯑꯥꯔꯊ ꯍꯟꯕꯒꯤ ꯇꯥꯛꯄꯒꯤ ꯁꯂꯥꯍꯤꯌꯠ ꯂꯩꯔꯕ, ꯑꯗꯨꯒꯤ ꯁꯔꯇꯤꯐꯤꯀꯦꯠ ꯄꯥꯏꯔꯕ ꯑꯈꯪꯕ ꯑꯥꯂꯤꯝꯁꯤꯡꯗ ꯑꯩꯒꯤ ꯊꯃꯣꯏꯅ ꯃꯁꯤ ꯃꯇꯤꯛ ꯆꯥꯕ ꯑꯥꯂꯤꯝꯅꯤ, ꯁꯣꯏꯗꯅ ꯍꯟꯕ ꯉꯝꯒꯅꯤ, ꯍꯥꯏꯕ ꯉꯝꯒꯅꯤꯅ ꯊꯥꯖꯕ ꯎꯂꯃꯥꯁꯤꯡꯒꯤ ꯃꯅꯥꯛꯇ ꯆꯪꯉꯒ ꯍꯟꯒꯗꯕꯅꯤ꯫ ꯊꯤꯕ ꯍꯨꯝꯕ ꯗꯔꯀꯥꯔ ꯑꯣꯏ, ꯒꯧꯔ ꯐꯤꯀꯔ ꯂꯣꯏꯅ ꯇꯧꯕ ꯌꯥꯏ ꯁꯤꯗ꯫ ꯇꯧꯕꯇꯕꯨ ꯑꯗꯨꯒꯨꯝꯕ ꯈꯪꯗꯕ ꯑꯥꯔꯊꯗꯨ ꯌꯥꯎꯔꯛꯄ ꯃꯇꯝꯗ ꯏꯁꯥꯒꯤ ꯔꯥꯏꯅ ꯍꯜꯂꯒ ꯆꯠꯈꯤꯗꯕ꯫ ꯑꯩꯒꯤ ꯕ꯭ꯔꯦꯟꯅ, ꯑꯩꯒꯤ ꯗꯤꯃꯥꯛꯅ ꯁꯤ ꯑꯣꯏꯕ ꯌꯥꯏꯅ ꯈꯜꯂꯒ ꯆꯠꯈꯤꯗꯕ, ꯆꯠꯇꯕ ꯃꯊꯧ ꯇꯥꯏꯌꯦꯕ꯫ ꯑꯗꯨꯒꯨꯝꯕ ꯇꯥꯟꯖꯥꯗꯨ ꯂꯥꯛꯄꯗ ꯍꯪꯕ ꯃꯊꯧ ꯇꯥꯏꯌꯦꯕ꯫ ꯑꯗꯨ ꯅꯠꯇꯅ ꯏꯁꯥꯒꯤ ꯋꯥꯈꯜꯂꯣꯟꯅ ꯁꯤ ꯑꯣꯏꯕ ꯌꯥꯏꯅ ꯍꯥꯏꯕ ꯇꯥꯔꯒꯗꯤ, ꯁꯔꯤꯌꯠꯅ ꯑꯗꯨꯒꯤ ꯂꯣ ꯄꯤꯊꯣꯛꯏ, ꯏꯃꯥꯝꯁꯤꯡꯅ ꯀꯔꯤꯅ ꯄꯤꯊꯣꯛꯏ? ꯇꯐꯁꯤꯔ ꯕꯤꯔ ꯔꯥꯏꯁꯤ ꯍꯔꯥꯝꯅꯦꯅ꯫ ꯑꯩꯒꯤ ꯋꯥꯈꯜꯂꯣꯟꯅ ꯍꯗꯤꯁꯀꯤ ꯑꯥꯔꯊꯁꯤ, ꯍꯗꯤꯁꯀꯤ ꯃꯇꯂꯞꯁꯤ ꯁꯤ ꯑꯣꯏꯔꯝꯕ ꯌꯥꯏ, ꯀꯨꯔꯥꯟꯒꯤ ꯃꯥꯏꯅꯥ ꯃꯇꯂꯞꯁꯤ ꯁꯤ ꯑꯣꯏꯔꯝꯕ ꯌꯥꯏ ꯍꯥꯏꯅ ꯃꯤꯉꯣꯟꯗ ꯆꯔꯆꯥ ꯇꯧꯕꯁꯦ, ꯃꯤꯉꯣꯟꯗ ꯍꯥꯏꯗꯣꯛꯄꯁꯦ, ꯇꯥꯛꯊꯣꯛꯄꯁꯦ, ꯃꯁꯤ ꯍꯔꯥꯝꯅꯦꯕ꯫ ꯃꯔꯝ ꯑꯗꯨꯅ ꯈꯪꯉ ꯈꯪꯉꯕ ꯑꯥꯂꯤꯝ ꯎꯂꯃꯥꯁꯤꯡꯅ ꯍꯦꯛꯇ ꯑꯥꯔꯊꯗꯨ ꯈꯪꯅ ꯈꯪꯅ ꯐꯥꯎꯕ ꯀꯔꯤ ꯍꯥꯏꯒꯦ ꯀꯥꯟꯗ, "ꯑꯩ ꯃꯁꯤ ꯍꯥꯏꯐꯦꯠꯇꯪ ꯃꯨꯟꯅ ꯌꯦꯡꯈꯤꯒꯦ" ꯍꯥꯏꯌꯦꯕ꯫ ꯈꯪꯗꯤ ꯈꯪꯉꯦꯕ ꯑꯥꯔꯊꯗꯨ, ꯈꯪꯅ ꯈꯪꯅꯅꯦ꯫ ꯑꯩꯅ ꯑꯥꯔꯊ ꯈꯪꯉꯒꯁꯨ ꯑꯥꯔꯊꯗꯨꯅ ꯐꯣꯡꯗꯣꯛꯅꯤꯡꯉꯤꯕ ꯃꯇꯂꯞ ꯃꯥꯏꯅꯥꯁꯦ ꯑꯩꯅ ꯈꯜꯂꯤꯁꯤ ꯑꯣꯏꯔꯝꯃꯣꯏꯗ꯭ꯔꯥ ꯅꯠꯇ꯭ꯔꯒ ꯆꯤꯡꯅꯔꯝꯒꯗ꯭ꯔꯥ ꯈꯟꯕꯗꯒꯤꯅꯦ, "ꯑꯩ ꯑꯝꯇꯪ ꯌꯦꯡꯉꯛꯈꯤꯒꯦ, ꯉꯥꯏꯈꯣ, ꯑꯩ ꯑꯗꯨ ꯒ꯭ꯌꯥꯟ ꯑꯃ ꯇꯥꯗ꯭ꯔꯦ" ꯍꯥꯏꯔꯒ ꯍꯨꯠ ꯂꯩꯊꯣꯛꯑꯒ ꯂꯥꯛꯑꯦꯕ ꯃꯈꯣꯏꯅ꯫ ꯑꯗꯣ ꯑꯩꯈꯣꯏꯒꯨꯝꯕ ꯑꯃꯅ ꯀꯨꯔꯥꯟꯒꯤ ꯑꯥꯔꯕꯤ ꯇꯨ ꯑꯥꯔꯕꯤ ꯑꯥꯔꯊ ꯈꯪꯕꯁꯨ ꯉꯝꯗꯕ ꯑꯩꯈꯣꯏꯒꯨꯝꯕ ꯑꯃꯅ, ꯀꯔꯤꯒꯨꯝꯕ ꯂꯣꯜ ꯑꯃꯅ ꯑꯥꯔꯕꯤꯗꯨꯒꯤ ꯃꯍꯨꯠ ꯁꯤꯜꯂꯒ ꯑꯥꯔꯊ ꯍꯦꯛꯇ ꯍꯟꯗꯣꯔꯛꯄ, ꯑꯗꯨ ꯈꯛꯇꯒꯤ ꯑꯥꯔꯊꯗꯨ ꯈꯪꯉꯒ ꯃꯥꯒꯤ ꯁꯟꯗꯣꯛꯄ ꯃꯆꯥ ꯇꯥꯕ ꯃꯥꯏꯅꯥ ꯃꯇꯂꯞꯇꯨꯕꯨꯅꯦ ꯍꯦꯛꯇ ꯑꯩꯒꯤ ꯋꯥꯈꯜꯅ ꯁꯤ ꯑꯣꯏꯅꯤꯅ ꯍꯦꯛꯇ ꯍꯥꯏꯕꯗꯤ ꯌꯥꯔꯣꯏꯕ꯫ ꯑꯗꯨ ꯑꯣꯏꯕ ꯇꯥꯔꯒꯗꯤ ꯀꯔꯤ ꯂꯥꯛꯀꯅꯤ? ꯏꯈꯇꯤꯂꯥꯐꯥꯠ ꯂꯥꯛꯀꯅꯤ ꯗꯤꯟꯗ꯫ ꯗꯤꯟꯗ ꯃꯥꯒꯤ ꯑꯁꯦꯡꯕ ꯃꯥꯏꯅꯥ ꯃꯇꯂꯞꯅ ꯑꯃ ꯑꯣꯏꯔꯝꯃꯣ, ꯑꯩꯅ ꯍꯥꯏꯗꯣꯛꯂꯤꯕꯅ ꯑꯃ ꯑꯣꯏꯔꯣ, ꯑꯗꯨꯗꯤ ꯃꯥꯏꯅꯥ ꯃꯇꯂꯞꯇꯨ ꯈꯦꯠꯅꯔꯛꯄ ꯇꯥꯔꯒꯗꯤ ꯀꯨꯔꯥꯟꯒꯤ ꯂꯣ, ꯀꯥꯅꯨꯟ, ꯀꯨꯔꯥꯟꯅ ꯍꯥꯏꯅꯤꯡꯉꯤꯕ, ꯐꯣꯡꯗꯣꯛꯅꯤꯡꯉꯤꯁꯤ ꯈꯦꯠꯅꯔꯛꯑꯣꯏꯗ꯭ꯔꯅꯦ? ꯏꯈꯇꯤꯂꯥꯐꯥꯠ ꯂꯥꯛꯑꯣꯏꯗ꯭ꯔꯅꯦ? ꯈꯦꯠꯅꯩ, ꯈꯦꯠꯅꯩ꯫ ꯑꯗꯨꯅꯅꯤ ꯁꯤꯅꯤ ꯍꯥꯏꯔꯤꯁꯤ꯫